ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯆꯍꯤ ꯆꯨꯞꯄ ꯂꯧꯕꯨꯛꯁꯤꯡ ꯁꯪꯍꯟꯅꯕꯒꯤ ꯄꯥꯟꯗꯝꯗ ꯀꯥꯎꯅ ꯁꯤꯟꯗꯨꯅ ꯍꯪꯒꯥꯝ ꯊꯥꯔꯤꯕ ꯃꯐꯝꯁꯤꯡ ꯍꯛꯊꯦꯡꯅꯅ ꯌꯦꯡꯁꯤꯟꯈ꯭ꯔꯦ꯫ North Eastern Hill Region Component of All India Coordinated Research Project, AICRPꯒꯤ ꯃꯤꯠꯌꯦꯡ ꯃꯈꯥꯗ ꯆꯍꯤ ꯆꯨꯞꯄ ꯂꯧꯕꯨꯛ ꯁꯪꯍꯟꯅꯕꯒꯤ ꯄꯥꯟꯗꯝꯗ ꯏꯔꯣꯏꯁꯦꯝꯕꯗ ꯂꯩꯕ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤ ꯀꯥꯎꯅ ꯁꯤꯟꯗꯨꯅ ꯂꯧꯃꯤꯁꯤꯡꯗ ꯌꯦꯟꯊꯣꯛꯈꯤꯕ ꯍꯪꯒꯥꯝ ꯃꯔꯨꯁꯤꯡ ꯀꯔꯤ ꯐꯤꯕꯝꯗ ꯂꯩꯔꯤꯕꯒꯦ ꯍꯥꯏꯕꯗꯨ ꯈꯪꯗꯣꯛꯅꯕ ꯀꯥꯎꯒꯤ ꯔꯤꯄ꯭ꯔꯖꯦꯟꯇꯦꯇꯤꯚꯁꯤꯡ ꯂꯥꯛꯇꯨꯅ ꯌꯦꯡꯁꯤꯟꯈ꯭ꯔꯦ꯫ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯉꯥꯏꯔꯥꯡꯕꯝꯒꯤ ꯅꯤꯡꯊꯦꯝ ꯂꯧꯀꯣꯜꯗ ꯑꯅꯧꯕ ꯁꯦꯟꯃꯤꯠꯂꯣꯟ ꯍꯥꯏꯅ ꯃꯤꯡꯊꯣꯟꯕ ꯂꯨꯞ ꯑꯃꯒ ꯈꯨꯠꯁꯝꯅꯗꯨꯅ ꯆꯠꯈꯤꯕ ꯌꯦꯡꯁꯤꯟ ꯈꯣꯡꯆꯠ ꯑꯗꯨꯗ ꯂꯧꯀꯣꯜ ꯑꯁꯤꯗ ꯂꯧꯃꯤ 35ꯔꯣꯝꯅ ꯑꯄꯨꯟꯕ ꯍꯦꯛꯇꯔ 20ꯂꯣꯝꯗ ꯊꯥꯔꯤꯕ ꯍꯪꯒꯥꯝꯒꯤ ꯚꯦꯔꯥꯏꯇꯤ ꯑꯅꯤ NREB 101 ꯑꯃꯗꯤ TS 38 ꯑꯁꯤ ꯐꯖꯅ ꯃꯥꯏ ꯄꯥꯛꯅ ꯊꯥꯔꯝꯕ ꯑꯗꯨꯗ ꯗꯤꯄꯥꯔꯠꯃꯦꯟꯠꯀꯤ ꯃꯤꯍꯨꯠ ꯑꯣꯏꯅ ꯂꯥꯛꯈꯤꯕ AICRP RMꯒꯤ ꯖꯨꯅꯤꯌꯔ ꯄ꯭ꯂꯥꯟꯠ ꯕ꯭ꯔꯤꯗꯔ ꯗꯣꯛꯇꯔ ꯄꯨꯁꯄꯥꯔꯥꯅꯤ ꯁꯦꯟꯖꯝꯅ ꯑꯄꯦꯟꯕ ꯐꯣꯡꯗꯣꯛꯈꯤ꯫ ꯍꯥꯏꯔꯤꯕ ꯂꯧꯐꯝ ꯑꯗꯨꯗ ꯏꯔꯤꯒꯦꯁꯟ ꯃꯇꯤꯛ ꯆꯥꯅ ꯂꯩꯇ꯭ꯔꯕꯁꯨ ꯑꯁꯨꯝꯅ ꯍꯪꯒꯥꯝ ꯊꯥꯔꯕ ꯍꯦꯛꯇꯔ ꯑꯃꯗ ꯍꯪꯒꯥꯝ ꯃꯔꯨ ꯀꯌꯥ ꯄꯨꯊꯣꯛꯄ ꯉꯝꯕꯒꯦ ꯍꯥꯏꯕꯗꯨ ꯈꯪꯗꯣꯛꯇꯨꯅ ꯃꯅꯤꯄꯨꯔꯗ ꯂꯧꯐꯝ ꯆꯍꯤ ꯆꯨꯞꯄ ꯁꯪꯍꯟꯕ ꯉꯝꯂꯒꯅꯤ ꯈꯪꯕ ꯉꯝꯂꯦ ꯍꯥꯏꯕ ꯋꯥꯐꯝꯁꯨ ꯐꯣꯡꯗꯣꯛꯈꯤ꯫ ꯍꯧꯖꯤꯛ ꯍꯪꯒꯥꯝ ꯊꯥꯔꯤꯕ ꯂꯧꯐꯝꯁꯤꯡ ꯑꯁꯤꯗ ꯃꯈꯥ ꯇꯥꯅ ꯕꯤ ꯕꯣꯛꯁ ꯁ꯭ꯄ꯭ꯔꯦꯌꯔ ꯑꯃꯗꯤ ꯄ꯭ꯂꯥꯟꯠ ꯄ꯭ꯔꯣꯇꯦꯛꯁꯟ ꯀꯦꯃꯤꯀꯦꯜꯅꯆꯤꯡꯕ ꯌꯦꯟꯊꯣꯛꯅꯅꯕ ꯍꯣꯠꯅꯔꯒꯅꯤ꯫ ꯑꯃꯔꯣꯝꯗ ꯂꯧꯃꯤꯁꯤꯡꯒꯤ ꯃꯥꯏꯀꯩꯗꯒꯤꯁꯨ ꯀꯥꯎꯅ ꯄꯥꯏꯈꯠꯂꯛꯂꯤꯕ ꯊꯕꯛ ꯑꯁꯤꯗ ꯍꯔꯥꯎꯕ ꯑꯃꯗꯤ ꯑꯄꯦꯟꯕ ꯄꯣꯛꯏ ꯍꯥꯏꯕ ꯋꯥꯐꯝꯁꯨ ꯂꯧꯃꯤ ꯑꯃꯅ ꯐꯣꯡꯗꯣꯔꯛꯈꯤ꯫ ꯑꯇꯣꯞꯄ ꯄꯥꯎ ꯑꯃꯗꯅ, ꯉꯁꯤ ꯃꯥꯂꯦꯝꯒꯤ ꯄꯥꯠ ꯀꯟꯕ ꯅꯨꯃꯤꯠ ꯊꯧꯔꯝ ꯃꯥꯂꯦꯝ ꯁꯤꯟꯕ ꯊꯨꯡꯅ ꯄꯥꯛ ꯁꯟꯅ ꯄꯥꯡꯊꯣꯛꯈ꯭ꯔꯦ꯫ ꯃꯅꯤꯄꯨꯔꯒꯤ ꯂꯣꯛꯇꯥꯛ ꯄꯥꯠꯀꯤ ꯄꯥꯛ ꯆꯥꯎꯕ ꯁ꯭ꯀ꯭ꯋꯥꯔ ꯀꯤꯂꯣꯃꯤꯇꯔ 266 ꯑꯣꯏꯔꯝꯕꯗꯒꯤ ꯁ꯭ꯀ꯭ꯋꯥꯔ ꯀꯤꯂꯣꯃꯤꯇꯔ 66 ꯃꯥꯡꯈ꯭ꯔꯦ꯫ ꯉꯁꯤ ꯐꯦꯕ꯭ꯔꯨꯋꯥꯔꯤꯒꯤ ꯇꯥꯡ 2 ꯑꯁꯤ ꯃꯥꯂꯦꯝ ꯁꯤꯟꯕ ꯊꯨꯡꯅ ꯃꯥꯂꯦꯝꯒꯤ ꯄꯥꯠ ꯀꯟꯕ ꯅꯨꯃꯤꯠꯅꯤ ꯍꯥꯏꯗꯨꯅ ꯊꯧꯔꯝ ꯄꯥꯡꯊꯣꯛꯅꯔꯤ꯫ ꯍꯟꯗꯛ ꯆꯍꯤꯒꯤ ꯑꯣꯏꯅ ꯄꯥꯠ ꯑꯃꯁꯨꯡ ꯏꯁꯤꯡ ꯍꯥꯏꯕ ꯊꯤꯝꯗ ꯄꯥꯛ ꯁꯟꯅ ꯄꯥꯡꯊꯣꯛꯂꯤ꯫ ꯊꯧꯔꯝ ꯑꯁꯤ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯁꯨ ꯄꯥꯛ ꯁꯟꯅ ꯄꯥꯡꯊꯣꯛꯅꯈꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯉꯁꯤ ꯃꯥꯂꯦꯝꯒꯤ ꯑꯣꯏꯅ ꯄꯥꯠ ꯀꯟꯕꯒꯤ ꯅꯨꯃꯤꯠ ꯑꯁꯤꯗ ꯃꯅꯤꯄꯨꯔꯒꯤ ꯂꯣꯛꯇꯥꯛ ꯄꯥꯠꯀꯤ ꯑꯣꯏꯅꯗꯤ ꯌꯥꯝꯅ ꯅꯨꯡꯅꯥꯡꯅꯤꯡꯉꯥꯏ ꯑꯣꯏꯕ ꯐꯤꯕꯝ ꯑꯃꯗ ꯂꯩꯔꯦ꯫ ꯄꯥꯠ ꯑꯁꯤꯒꯤ ꯄꯥꯛ ꯆꯥꯎꯕ ꯅꯣꯡꯃ ꯅꯣꯡꯃꯒꯤ ꯍꯟꯊꯔꯛꯇꯨꯅ ꯍꯥꯟꯅ ꯂꯣꯛꯇꯥꯛ ꯄꯥꯠꯀꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 266 ꯑꯣꯏꯔꯝꯕꯗꯒꯤ ꯍꯧꯖꯤꯛ 200 ꯈꯛꯇ ꯉꯥꯏꯗꯨꯅ ꯁ꯭ꯀ꯭ꯋꯥꯔ ꯀꯤꯂꯣꯃꯤꯇꯔ 66 ꯃꯥꯡꯈ꯭ꯔꯦ ꯍꯥꯏꯕꯁꯤꯅꯤ꯫ ꯑꯃꯔꯣꯝꯗ, ꯉꯁꯤ ꯂꯣꯛꯇꯥꯛ ꯗꯤꯕ꯭ꯂꯞꯃꯦꯟ ꯑꯣꯊꯣꯔꯤꯇꯤ, LDAꯅ ꯁꯤꯟꯗꯨꯅ ꯅꯤꯡꯊꯧꯈꯣꯡꯗ ꯂꯩꯕ ꯃꯪꯒꯣꯜꯉꯥꯟꯕꯤ ꯀꯣꯂꯦꯖꯇ ꯋꯥꯔꯜ ꯋꯦꯠꯂꯦꯟꯒꯤ ꯊꯧꯔꯝ ꯄꯥꯡꯊꯣꯛꯈꯤ꯫ ꯊꯧꯔꯝ ꯑꯗꯨꯗ LDAꯒꯤ ꯄ꯭ꯔꯣꯖꯦꯛ ꯗꯥꯏꯔꯦꯛꯇꯔ ꯚꯛꯇꯣꯅ ꯐꯣꯡꯗꯣꯛꯈꯤꯕꯗ, ꯂꯣꯛꯇꯥꯛ ꯄꯥꯠꯀꯤ ꯃꯐꯝ ꯀꯌꯥꯗ ꯂꯝ ꯈꯣꯞꯆꯤꯟꯗꯨꯅ ꯂꯧ ꯎꯁꯤꯜꯂꯛꯄ ꯑꯃꯗꯤ ꯉꯥꯌꯣꯛꯐꯝ ꯀꯌꯥ ꯇꯧꯔꯛꯄꯗꯒꯤ ꯍꯧꯖꯤꯛ ꯂꯣꯛꯇꯥꯛꯀꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 100ꯔꯣꯝ ꯃꯥꯡꯊꯔꯛꯂꯦ ꯍꯥꯏꯈꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯃꯥꯂꯦꯝꯗ ꯂꯩꯔꯤꯕ ꯋꯦꯠꯂꯦꯟꯁꯤꯡ ꯀꯟꯅꯅꯕꯒꯤꯗꯃꯛ ꯌꯨꯅꯦꯁꯀꯣꯅ ꯁꯤꯟꯗꯨꯅ 1971ꯗ ꯃꯥꯂꯦꯝꯗ ꯂꯩꯔꯤꯕ ꯋꯦꯠꯂꯦꯟ ꯃꯌꯥꯝ ꯀꯟꯅꯅꯕ ꯏꯔꯥꯟꯗ ꯂꯩꯕ ꯔꯥꯝꯁꯥꯔ ꯍꯥꯏꯔꯤꯕ ꯃꯐꯝ ꯑꯁꯤꯗ ꯀꯟꯚꯦꯟꯁꯟ ꯑꯃ ꯐꯝꯈꯤ꯫ ꯃꯁꯤꯕꯨ ꯔꯥꯝꯁꯥꯔ ꯀꯟꯚꯦꯟꯁꯟ ꯍꯥꯏꯅ ꯈꯪꯅꯩ꯫ ꯀꯟꯚꯦꯟꯁꯟ ꯑꯁꯤꯗ ꯂꯧꯈꯤꯕ ꯋꯥꯔꯦꯞꯁꯤꯡ ꯑꯗꯨ ꯏꯪ 1975ꯗꯒꯤ ꯆꯠꯅꯕ ꯍꯧꯈꯤ꯫ ꯏꯪ 2016 ꯐꯥꯎꯕꯗ ꯔꯥꯝꯁꯥꯔ ꯀꯟꯚꯦꯟꯁꯟ ꯃꯥꯂꯦꯝꯗ ꯃꯁꯛ ꯈꯪꯂꯕ ꯋꯦꯠꯂꯦꯟ 2021 ꯂꯩ꯫ ꯋꯦꯠꯂꯦꯟ ꯑꯁꯤꯕꯨ ꯔꯥꯝꯁꯥꯔ ꯁꯥꯏꯠ ꯍꯥꯏꯅ ꯈꯪꯅꯩ꯫ ꯁꯥꯏꯠ ꯑꯁꯤꯒꯤ ꯃꯅꯨꯡꯗ ꯏꯟꯗꯤꯌꯥꯒꯤ ꯃꯅꯨꯡꯗ ꯋꯦꯠꯂꯦꯟ 26 ꯌꯥꯎꯔꯤ꯫ ꯃꯁꯤꯒꯤ ꯃꯅꯨꯡꯗ ꯚꯥꯔꯠꯀꯤ ꯑꯋꯥꯡ ꯅꯣꯡꯄꯣꯛ ꯂꯝꯗꯝꯒꯤ ꯁꯔꯨꯛꯇ ꯃꯅꯤꯄꯨꯔꯒꯤ ꯂꯣꯛꯇꯥꯛ ꯂꯦꯛ ꯑꯃꯗꯤ ꯑꯁꯥꯝꯒꯤ ꯕꯤꯜ ꯂꯦꯛ ꯌꯥꯎꯔꯤ꯫ ꯄꯥꯡꯊꯣꯛꯈꯤꯕ ꯀꯟꯚꯦꯟꯁꯟ ꯑꯗꯨꯗ ꯂꯣꯛꯇꯥꯛ ꯄꯥꯠꯀꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 266ꯅꯤ ꯍꯥꯏꯕ ꯈꯪꯈꯤ꯫ ꯑꯗꯨꯕꯨ ꯂꯥꯏꯕꯛ ꯊꯤꯕꯗꯤ, ꯍꯧꯖꯤꯛꯅ ꯂꯣꯛꯇꯥꯛ ꯄꯥꯠꯀꯤ ꯄꯥꯛ ꯆꯥꯎꯕ ꯑꯁꯤ ꯁ꯭ꯀ꯭ꯋꯥꯔ ꯀꯤꯂꯣꯃꯤꯇꯔ 200ꯗ ꯉꯥꯏꯔꯦ, ꯁ꯭ꯀ꯭ꯋꯥꯔ ꯀꯤꯂꯣꯃꯤꯇꯔ 66 ꯃꯥꯡꯈ꯭ꯔꯦ꯫ ꯃꯔꯛ ꯑꯁꯤꯗ ꯐꯦꯀꯣꯛꯇꯥꯒꯤ ꯈꯣꯡꯖꯪ ꯁꯧꯒꯠꯇꯨꯅ ꯉꯁꯤꯁꯨ ꯑꯣꯖꯥꯁꯤꯡꯅ ꯄ꯭ꯔꯣꯇꯦꯁ ꯆꯠꯊꯈ꯭ꯔꯦ꯫ ꯇꯔꯦꯠꯁꯨꯕ UGC Pay and Regulation 2018 implementation ꯇꯧꯕꯤꯌꯨ ꯍꯥꯏꯕ ꯐꯦꯀꯣꯛꯇꯥꯒꯤ ꯗꯤꯃꯥꯟ ꯑꯃꯗꯤ ꯃꯔꯤ ꯂꯩꯅꯕ ꯈꯣꯡꯖꯪ ꯁꯧꯒꯠꯇꯨꯅ ꯉꯁꯤꯁꯨ ꯇꯣꯉꯥꯟ ꯇꯣꯉꯥꯟꯕ ꯒꯚꯔꯟꯃꯦꯟ ꯀꯣꯂꯦꯖꯁꯤꯡꯗ ꯑꯣꯖꯥꯁꯤꯡꯅ ꯄ꯭ꯔꯣꯇꯦꯁ ꯆꯠꯊꯈ꯭ꯔꯦ꯫ DM college of science ꯑꯃꯁꯨꯡ ꯃꯅꯤꯄꯨꯔ ꯀꯣꯂꯦꯖꯗ ꯀꯣꯂꯦꯖ ꯇꯤꯆꯔꯁ ꯑꯦꯁꯣꯁꯤꯌꯦꯁꯟꯅ ꯁꯤꯟꯗꯨꯅ ꯐꯦꯀꯣꯛꯇꯥꯅ ꯆꯪꯁꯤꯜꯂꯤꯕ ꯈꯣꯡꯖꯪ ꯑꯗꯨꯕꯨ ꯁꯧꯒꯠꯇꯨꯅ ꯑꯣꯖꯥꯁꯤꯡꯅ ꯄ꯭ꯔꯣꯇꯦꯁ ꯆꯠꯊꯈ꯭ꯔꯦ꯫ ꯐꯦꯀꯣꯛꯇꯥꯅ ꯇꯔꯦꯠꯁꯨꯕ UGC Pay and Regulation 2018 ꯑꯊꯨꯕ ꯃꯇꯝꯗ ꯑꯣꯔꯗꯔ ꯊꯣꯛꯄꯤꯌꯨ ꯍꯥꯏꯅ ꯗꯤꯃꯥꯟ ꯇꯧꯗꯨꯅ ꯂꯥꯛꯂꯤꯕꯅꯤ꯫ ꯆꯤꯐ ꯃꯤꯅꯤꯁꯇꯔꯅ ꯂꯨꯆꯤꯡꯗꯨꯅ ꯀꯦꯕꯤꯅꯦꯠꯅ ꯑꯦꯄ꯭ꯔꯨꯞ ꯇꯧꯈ꯭ꯔꯕ ꯇꯔꯦꯠꯁꯨꯕ UGC Pay and Regulation 2018 order ꯊꯣꯛꯄꯤꯌꯨ ꯍꯥꯏꯅ ꯃꯃꯥꯡ ꯊꯥꯒꯤ 11ꯗ ꯁꯔꯀꯥꯔꯗ ꯑꯜꯇꯤꯃꯦꯇꯝ ꯄꯤꯁꯤꯟꯗꯨꯅ ꯊꯥ ꯑꯗꯨꯃꯛꯀꯤ 27 ꯐꯥꯎꯕꯗ ꯑꯣꯔꯗꯔ ꯑꯁꯤ ꯊꯣꯛꯍꯟꯕꯤꯌꯨ, ꯅꯠꯇ꯭ꯔꯕꯗꯤ ꯖꯅꯋꯥꯔꯤ 28ꯗꯒꯤ ꯈꯣꯡꯖꯪ ꯆꯪꯁꯤꯜꯂꯒꯅꯤ ꯍꯥꯏꯅ ꯒꯚꯔꯟꯃꯦꯟꯠꯗ ꯐꯦꯀꯣꯛꯇꯥꯒꯤ ꯃꯥꯏꯀꯩꯗꯒꯤ ꯈꯪꯍꯟꯈꯤꯕ ꯂꯩꯈ꯭ꯔꯦ꯫ ꯑꯗꯨꯕꯨ ꯐꯦꯀꯣꯛꯇꯥꯅ ꯁꯔꯀꯥꯔꯗ ꯊꯝꯈꯤꯕ ꯋꯥꯐꯝ ꯑꯗꯨ ꯊꯕꯛꯇ ꯑꯣꯟꯊꯣꯔꯛꯇꯕꯗꯒꯤ ꯑꯣꯖꯥꯁꯤꯡꯅ ꯐꯦꯀꯣꯛꯇꯥꯒꯤ ꯗꯤꯃꯥꯟ ꯁꯧꯒꯠꯇꯨꯅ ꯈꯣꯡꯖꯪ ꯆꯪꯁꯤꯟꯗꯨꯅ ꯂꯥꯛꯂꯦ꯫ ꯃꯣꯔꯦꯒꯤ ꯈꯣꯖꯥꯏꯔꯣꯛ ꯇꯨꯔꯦꯜ ꯃꯊꯛꯇ ꯁꯥꯕ ꯊꯣꯡ ꯈꯨꯗꯣꯡꯊꯤꯅꯤꯡꯉꯥꯏ ꯑꯣꯏꯔꯦ꯫ ꯏꯟꯗꯣ ꯃ꯭ꯌꯥꯟꯃꯥꯔ ꯕꯣꯔꯗꯔ ꯇꯥꯎꯟ ꯃꯣꯔꯦꯒꯤ ꯌꯥꯝꯅ ꯃꯔꯨꯑꯣꯏꯕ ꯃꯣꯔꯦ ꯋꯥꯔꯗ ꯅꯝꯕꯔ 6, ꯇꯥꯂꯤ ꯔꯣꯗ ꯑꯃꯁꯨꯡ ꯋꯥꯔꯗ ꯅꯝꯕꯔ 7, ꯇꯨꯔꯦꯜ ꯋꯥꯡꯃ ꯃꯤꯇꯩ ꯂꯩꯀꯥꯏ ꯑꯅꯤꯒꯤ ꯃꯔꯛꯇ ꯆꯦꯟꯕ ꯈꯣꯖꯥꯏꯔꯣꯛ ꯇꯨꯔꯦꯜꯒꯤ ꯃꯊꯛꯇ ꯁꯥꯕ ꯊꯣꯡ ꯑꯁꯤ ꯑꯗꯨꯛꯀꯤ ꯃꯇꯤꯛ ꯐꯤꯕꯝ ꯁꯣꯛꯂꯦ꯫ ꯅꯨꯡꯊꯤꯜꯒꯤ ꯃꯇꯝ ꯐꯥꯎꯕꯗ ꯊꯣꯡ ꯂꯥꯟꯊꯣꯛ ꯂꯥꯟꯁꯤꯟ ꯇꯧꯕꯗ ꯃꯤꯑꯣꯏ ꯀꯌꯥ ꯈꯨꯗꯣꯡꯊꯤꯕ ꯃꯥꯌꯣꯛꯅꯕꯗꯒꯤ ꯅꯨꯃꯤꯗꯥꯡꯒꯤ ꯃꯇꯝꯗꯗꯤ ꯊꯣꯡ ꯑꯁꯤ ꯂꯥꯟꯊꯣꯛ ꯂꯥꯟꯁꯤꯟ ꯇꯧꯕ ꯌꯥꯗꯅꯕ ꯊꯤꯡꯖꯤꯟꯗꯨꯅ ꯊꯝꯂꯦ ꯍꯥꯏꯔꯦ꯫ ꯊꯣꯡꯒꯤ ꯐꯤꯕꯝ ꯁꯣꯛꯆꯤꯜꯂꯛꯄꯗꯒꯤ ꯃꯈꯣꯡ ꯑꯅꯤ ꯄꯥꯟꯕ ꯒꯥꯔꯤꯁꯤꯡ ꯆꯠꯊꯣꯛ ꯆꯠꯁꯤꯟ ꯇꯧꯍꯜꯂꯒ ꯔꯤꯛꯁꯣꯅꯆꯤꯡꯕ ꯃꯈꯣꯡ ꯑꯍꯨꯝ ꯄꯥꯟꯕ ꯒꯥꯔꯤꯁꯤꯡ ꯆꯠꯄꯗ ꯑꯊꯤꯡꯕ ꯊꯝꯈ꯭ꯔꯦ꯫ ꯊꯣꯡ ꯑꯁꯤꯒꯤ ꯍꯧꯖꯤꯛ ꯑꯣꯏꯔꯤꯕ ꯐꯤꯕꯝꯒꯤ ꯃꯇꯥꯡꯗ ꯃꯤꯇꯩ ꯀꯥꯎꯟꯁꯤꯜ ꯃꯣꯔꯦꯒꯤ ꯄ꯭ꯔꯁꯤꯗꯦꯟꯠ ꯑꯣꯏꯔꯤꯕ ꯃꯌꯥꯡꯂꯝꯕꯝ ꯊꯣꯏꯕꯅ ꯐꯣꯡꯗꯣꯔꯛꯄꯒꯤ ꯃꯇꯨꯡ ꯏꯟꯅꯗꯤ, ꯈꯨꯖꯥꯏꯔꯣꯛ ꯊꯣꯡꯒꯤ ꯃꯊꯛꯇ ꯁꯥꯔꯤꯕ ꯊꯣꯡ ꯑꯁꯤ ꯈꯨꯗꯣꯡꯊꯤꯅꯤꯡꯉꯥꯏ ꯑꯣꯏꯔꯦ꯫ ꯑꯊꯨꯕ ꯃꯇꯝꯗ ꯃꯅꯤꯄꯨꯔ ꯁꯔꯀꯥꯔꯅ ꯃꯤꯠꯌꯦꯡ ꯆꯪꯕꯤꯗꯨꯅ RCCꯒꯤ ꯊꯣꯡ ꯑꯣꯟꯊꯣꯛꯄꯤꯗꯨꯅ ꯁꯥꯕꯤꯌꯨ ꯍꯥꯏꯅ ꯃꯣꯔꯦ ꯄ꯭ꯔꯖꯥ ꯃꯤꯌꯥꯝꯒꯤ ꯃꯍꯨꯠ ꯁꯤꯟꯗꯨꯅ ꯐꯣꯡꯗꯣꯔꯛꯂꯤ꯫ ꯅꯥꯀꯜ ꯑꯃꯔꯣꯝꯗ, ꯀꯟꯇ꯭ꯔꯦꯛꯆꯨꯋꯦꯜ ꯍꯦꯜꯊ ꯋꯥꯔꯀꯔꯁꯤꯡꯒꯤ ꯁꯥꯔꯚꯤꯁ ꯃꯇꯝ ꯈꯔ ꯁꯥꯡꯗꯣꯛꯄꯤꯌꯨ꯫ CMOꯒꯤ ꯃꯈꯥꯗ ꯇꯣꯉꯥꯟ ꯇꯣꯉꯥꯟꯕ ꯗꯤꯁꯇ꯭ꯔꯤꯛꯁꯤꯡꯗ ꯗ꯭ꯌꯨꯇꯤ ꯇꯧꯔꯤꯕ ꯀꯣꯚꯤꯗꯀꯤ ꯀꯟꯇ꯭ꯔꯦꯛꯆꯨꯋꯦꯜ ꯍꯦꯜꯊ ꯋꯥꯔꯀꯔꯁꯤꯡ ꯈꯪꯍꯧꯗꯅ ꯇꯔꯃꯤꯅꯦꯠ ꯇꯧꯔꯛꯄ ꯑꯁꯤ ꯌꯥꯝꯅ ꯂꯥꯏꯕꯛ ꯊꯤꯕꯅꯤ ꯑꯃꯗꯤ ꯀꯣꯚꯤꯗ ꯂꯥꯏꯅꯥ ꯂꯥꯏꯆꯠ ꯑꯁꯤ ꯂꯣꯏꯗ꯭ꯔꯤꯕ ꯃꯔꯝꯅ ꯃꯇꯝ ꯈꯔ ꯁꯥꯡꯗꯣꯛꯄꯤꯌꯨ ꯍꯥꯏꯅ All Manipur Covid Contractual Health Workerꯒꯤ ꯃꯥꯏꯀꯩꯗꯒꯤ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ All Manipur Covid Contractual Health Workerꯅ ꯄꯥꯡꯊꯣꯛꯈꯤꯕ ꯄꯥꯎꯒꯤ ꯃꯤꯐꯝꯗ ꯃꯁꯤꯒꯤ ꯁ꯭ꯇꯥꯐꯁꯤꯡꯅ ꯄꯥꯎꯃꯤꯁꯤꯡꯗ ꯍꯥꯏ, ꯀꯣꯚꯤꯗ-19 ꯂꯥꯏꯆꯠ ꯑꯁꯤ ꯃꯅꯤꯄꯨꯔꯗ ꯄꯨꯡꯐ ꯐꯕꯒꯤ ꯇꯥꯡꯀꯛ ꯂꯩꯕ ꯅꯠꯇ꯭ꯔꯦ꯫ ꯃꯁꯤꯅ ꯀꯟꯇ꯭ꯔꯦꯛꯆꯨꯋꯦꯜ ꯁ꯭ꯇꯥꯐꯁꯤꯡ ꯑꯁꯤꯅ ꯉꯁꯤ ꯐꯥꯎꯕ ꯗ꯭ꯌꯨꯇꯤ ꯇꯧꯗꯨꯅ ꯂꯥꯛꯂꯤꯕꯅꯤ꯫ ꯑꯗꯨꯕꯨ ꯁ꯭ꯇꯥꯐꯁꯤꯡ ꯑꯁꯤꯗ ꯃꯅꯤꯄꯨꯔ ꯂꯩꯉꯥꯛꯅ ꯀꯔꯤꯃꯠꯇ ꯃꯥꯡꯖꯧꯅꯅ ꯈꯪꯍꯟꯕꯤꯗꯅ ꯏꯟꯃꯦꯠꯁꯤꯡꯒꯤꯗꯃꯛ ꯗ꯭ꯌꯨꯇꯤ ꯇꯧꯔꯤꯕ ꯁ꯭ꯇꯥꯐꯁꯤꯡꯕꯨ ꯇꯔꯃꯤꯅꯦꯁꯟ ꯇꯧꯕꯒꯤ ꯑꯣꯔꯗꯔ ꯊꯣꯛꯆꯤꯜꯂꯛꯄ ꯑꯁꯤ ꯑꯉꯛꯄ ꯄꯣꯛꯏ꯫ ꯑꯁꯤꯒꯨꯝꯕ ꯊꯧꯑꯣꯡ ꯑꯁꯤꯅ ꯃꯔꯝ ꯑꯣꯏꯗꯨꯅ ꯏꯟꯃꯦꯠꯁꯤꯡꯕꯨ ꯁꯣꯏꯗ ꯉꯥꯝꯗꯅꯕ ꯗ꯭ꯌꯨꯇꯤ ꯇꯧꯗꯨꯅ ꯂꯩꯔꯤꯕ ꯀꯟꯇ꯭ꯔꯦꯛꯆꯨꯋꯦꯜ ꯁ꯭ꯇꯥꯐꯁꯤꯡꯗ ꯅꯨꯡꯉꯥꯏꯇꯕ ꯄꯣꯛꯍꯜꯂꯦ꯫ ꯆꯨꯔꯥꯆꯥꯟꯄꯨꯔ ꯗꯤꯁꯇ꯭ꯔꯤꯛꯇ ꯏꯟꯃꯦꯠꯁꯤꯡꯒꯤ ꯗ꯭ꯌꯨꯇꯤ ꯇꯧꯔꯤꯕ ꯁ꯭ꯇꯥꯐꯁꯤꯡꯕꯨ ꯉꯔꯥꯡ ꯗꯤꯁꯇ꯭ꯔꯤꯛ ꯑꯁꯤꯒꯤ CMOꯅ ꯇꯔꯃꯤꯅꯦꯁꯟ ꯑꯣꯔꯗꯔ ꯊꯣꯛꯂꯛꯄ ꯑꯁꯤꯁꯨ ꯂꯥꯏꯕꯛ ꯊꯤꯕꯅꯤ ꯍꯥꯏꯈꯤ꯫ ꯁ꯭ꯇꯥꯐꯁꯤꯡ ꯑꯁꯤꯅ ꯃꯈꯥ ꯇꯥꯅ ꯍꯥꯏ, ꯂꯩꯉꯥꯛꯅ ꯁ꯭ꯇꯥꯐꯁꯤꯡ ꯑꯁꯤ ꯔꯤꯒꯨꯂꯔꯥꯏꯖ ꯇꯧꯕꯤꯌꯨ ꯍꯥꯏꯅ ꯗꯤꯃꯥꯟ ꯇꯧꯕ ꯅꯠꯇꯦ꯫ ꯍꯧꯖꯤꯛ ꯍꯧꯖꯤꯛ ꯏꯟꯃꯦꯠ ꯀꯌꯥ ꯂꯩꯕ ꯃꯔꯝꯅ ꯃꯇꯝ ꯈꯔ ꯗ꯭ꯌꯨꯇꯤ ꯇꯧꯈꯤꯒꯦ ꯑꯃꯗꯤ ꯃꯤꯌꯥꯝꯒꯤꯗꯃꯛ ꯊꯕꯛ ꯇꯧꯈꯤꯒꯦ ꯍꯥꯏꯖꯕꯅꯤ꯫ ꯃꯁꯤꯗ ꯂꯩꯉꯥꯛꯅ ꯃꯇꯝ ꯈꯔ ꯁꯥꯡꯗꯣꯛꯄꯤꯅꯕ ꯍꯣꯠꯅꯕꯤꯌꯨ꯫ ꯑꯃꯔꯣꯝꯗ, ꯍꯥꯏꯔꯤꯕ ꯁ꯭ꯇꯥꯐꯁꯤꯡ ꯑꯁꯤꯒꯤ ꯗ꯭ꯌꯨꯇꯤ ꯇꯧꯔꯛꯄꯒꯤ ꯊꯥ 4ꯒꯤ ꯇꯣꯂꯣꯞ ꯉꯁꯤ ꯐꯥꯎꯕ ꯄꯤꯕꯤꯗꯅ ꯂꯩꯔꯤꯕꯅꯤ꯫ ꯑꯗꯨꯕꯨ ꯑꯁꯤꯒꯨꯝꯕ ꯊꯧꯑꯣꯡ ꯑꯁꯤꯗ ꯂꯩꯉꯥꯛ ꯑꯃꯗꯤ ꯗꯥꯏꯔꯦꯛꯇꯔꯗ ꯁ꯭ꯇꯥꯐꯁꯤꯡ ꯑꯁꯤꯅ ꯇꯣꯂꯣꯞ ꯄꯤꯌꯨ ꯍꯥꯏꯕ ꯋꯥꯐꯝ ꯐꯥꯎꯕ ꯄꯟꯗꯅ ꯃꯤꯌꯥꯝꯒꯤꯗꯃꯛ ꯈꯟꯗꯨꯅ ꯊꯕꯛ ꯇꯧꯔꯛꯂꯤꯕꯅꯤ꯫ ꯃꯁꯤ ꯂꯩꯉꯥꯛꯅ ꯈꯪꯕꯤꯗꯨꯅ ꯀꯣꯚꯤꯗ-19 ꯂꯥꯏꯅꯥ ꯂꯥꯏꯆꯠ ꯑꯁꯤ ꯂꯝꯗꯝ ꯑꯁꯤꯗꯒꯤ ꯄꯨꯡꯐ ꯐꯗ꯭ꯔꯤꯕ ꯐꯥꯎꯕꯗꯤ ꯀꯟꯇ꯭ꯔꯦꯛꯆꯨꯋꯦꯜ ꯁ꯭ꯇꯥꯐꯁꯤꯡ ꯑꯁꯤ ꯇꯔꯃꯤꯅꯦꯁꯟ ꯇꯧꯕꯒꯤ ꯊꯕꯛ ꯄꯥꯏꯈꯠꯄꯤꯈꯤꯒꯅꯨ ꯍꯥꯏꯅ ꯐꯣꯡꯗꯣꯛꯈꯤ꯫ ꯃꯩꯇꯩꯁꯤꯡ ꯁꯦꯗꯨꯜ ꯇ꯭ꯔꯥꯏꯕ ꯑꯣꯟꯅꯅꯕ ꯇꯛꯁꯤꯜꯂꯨꯅꯕꯒꯤꯗꯃꯛ MDAꯒꯤ ꯀꯟꯚꯦꯅꯔ ꯇꯣꯝꯕꯤꯅ ꯂꯨꯆꯤꯡꯕ ꯀꯥꯡꯕꯨ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯁꯦꯗꯨꯜ ꯇ꯭ꯔꯥꯏꯕ ꯗꯤꯃꯥꯟ ꯀꯃꯤꯇꯤꯅ ꯃꯤꯇꯩꯁꯤꯡꯕꯨ ꯁꯦꯗꯨꯜ ꯇ꯭ꯔꯥꯏꯕ ꯑꯣꯟꯕꯒꯤ ꯑꯄꯥꯝꯕ ꯑꯁꯤ ꯊꯨꯡꯍꯟꯅꯅꯕ ꯑꯃꯗꯤ ꯃꯅꯤꯄꯨꯔ ꯄꯨꯝꯕꯗ Manipur Land Revenue and Land Reform Act 1960 ꯆꯠꯅꯍꯟꯅꯅꯕ MPꯁꯤꯡꯗ ꯇꯛꯁꯤꯜꯂꯨꯅꯕꯒꯤꯗꯃꯛ ꯃꯅꯤꯄꯨꯔ democratic alliance, MDAꯒꯤ convener ꯑꯣꯏꯔꯤꯕ M ꯇꯣꯝꯕꯤꯅ ꯂꯨꯆꯤꯡꯕ ꯃꯤꯑꯣꯏ ꯃꯉꯥꯅ ꯁꯥꯕ ꯇꯤꯝ ꯑꯃ ꯉꯁꯤ ꯗꯤꯜꯂꯤꯒꯤꯗꯃꯛꯇ ꯏꯝꯐꯥꯜ ꯊꯥꯗꯣꯛꯈ꯭ꯔꯦ꯫ M ꯇꯣꯝꯕꯤꯅ ꯏꯝꯐꯥꯜ ꯊꯥꯗꯣꯛꯂꯝꯗꯥꯏ ꯃꯇꯝꯗ ꯄꯥꯎꯃꯤꯁꯤꯡꯗ ꯐꯣꯡꯗꯣꯛꯈꯤꯕꯗꯤ, ꯍꯟꯗꯛ ꯏꯝꯐꯥꯜꯗ ꯂꯩꯔꯝꯕ ꯌꯨꯅꯤꯌꯟ ꯍꯣꯝ ꯃꯤꯅꯤꯁꯇꯔ ꯑꯃꯤꯠ ꯁꯥꯍꯗ MDAꯒꯤ ꯃꯥꯏꯀꯩꯗꯒꯤ ꯃꯦꯃꯣꯔꯦꯟꯗꯝ ꯑꯃ ꯄꯤꯁꯤꯟꯗꯨꯅ ꯃꯤꯇꯩꯁꯤꯡ ꯁꯦꯗꯨꯜ ꯇ꯭ꯔꯥꯏꯕ ꯑꯣꯟꯅꯅꯕ ꯑꯃꯗꯤ ꯃꯅꯤꯄꯨꯔꯗ Manipur Land Revenue and Land Reform Act 1960 ꯆꯠꯅꯅꯕ ꯇꯛꯁꯤꯟꯈꯤ꯫ ꯃꯁꯤꯒꯤ ꯃꯈꯥ ꯇꯥꯕ ꯑꯣꯏꯅ ꯉꯁꯤ ꯗꯤꯜꯂꯤꯗ ꯆꯠꯂꯤꯕ MDAꯒꯤ ꯇꯤꯝ ꯑꯁꯤꯅ ꯍꯧꯖꯤꯛ ꯍꯧꯖꯤꯛ ꯆꯠꯊꯔꯤꯕ ꯄꯥꯔꯂꯤꯌꯥꯃꯦꯟꯠꯀꯤ ꯃꯤꯐꯝꯗ ꯁꯤꯕ ꯁꯦꯅꯥ, ꯑꯥꯝ ꯑꯥꯗꯃꯤ ꯄꯥꯔꯇꯤ ꯑꯃꯗꯤ MDAꯒ ꯆꯠꯃꯤꯟꯅꯔꯤꯕ ꯄꯣꯂꯤꯇꯤꯀꯦꯜ ꯄꯥꯔꯇꯤꯁꯤꯡꯗ ꯃꯦꯃꯣꯔꯦꯟꯗꯝ ꯑꯁꯤ ꯃꯈꯥ ꯇꯥꯅ ꯄꯤꯁꯤꯟꯗꯨꯅ ꯋꯥꯐꯝ ꯑꯁꯤ ꯄꯥꯔꯂꯤꯌꯥꯃꯦꯟꯠꯇ ꯄꯨꯊꯣꯛꯇꯨꯅ ꯈꯟꯅꯕꯤꯅꯕ ꯇꯛꯁꯤꯜꯂꯒꯅꯤ ꯍꯥꯏꯈꯤ꯫ ꯃꯍꯥꯛꯅ ꯃꯅꯤꯄꯨꯔꯗ Manipur Land Revenue and Land Reform Act 1960 ꯑꯁꯤ ꯆꯠꯅꯕ ꯇꯥꯔꯕꯗꯤ ꯇꯝꯒꯤ ꯃꯤꯅ ꯆꯤꯡꯗ ꯈꯨꯟꯗꯥꯕ, ꯆꯤꯡꯒꯤ ꯃꯤꯅ ꯇꯝꯄꯥꯛꯇ ꯈꯨꯟꯗꯥꯗꯨꯅ ꯑꯩꯈꯣꯏ ꯑꯃꯠꯇ ꯑꯣꯏꯅ ꯅꯤꯡꯈꯥ ꯇꯝꯅ ꯂꯩꯕꯒꯤ ꯈꯨꯗꯣꯡꯆꯥꯕ ꯑꯗꯨ ꯐꯪꯒꯅꯤ꯫ ꯃꯁꯤ ꯐꯪꯅꯕꯒꯤꯗꯃꯛꯇ MDAꯅ MPꯁꯤꯡꯗ ꯃꯦꯃꯣꯔꯦꯟꯗꯝ ꯄꯤꯗꯨꯅ ꯄꯥꯔꯂꯤꯌꯥꯃꯦꯟꯠꯇ ꯄꯨꯊꯣꯛꯇꯨꯅ ꯈꯟꯅꯅꯕꯒꯤ ꯈꯣꯡꯊꯥꯡ ꯑꯁꯤ ꯂꯧꯈꯠꯂꯛꯄꯅꯤ ꯍꯥꯏꯔꯤ꯫ ꯑꯇꯣꯞꯄ ꯌꯥꯝꯅ ꯉꯛꯄ ꯄꯥꯎ ꯑꯃꯗꯅ, ꯄꯣꯂꯤꯑꯣ ꯗ꯭ꯔꯣꯞ ꯄꯤꯊꯛꯄꯒꯤ ꯃꯍꯨꯠꯇ ꯑꯉꯥꯡ 12ꯗ ꯁꯦꯅꯤꯇꯥꯏꯖꯔ ꯑꯣꯏꯅ ꯄꯤꯊꯛꯄꯒꯤꯗꯃꯛꯇ ꯅꯔꯁ ꯑꯍꯨꯝ ꯁꯁꯄꯦꯟ ꯇꯧꯈ꯭ꯔꯦ꯫ ꯂꯩꯕꯥꯛ ꯑꯁꯤꯒꯤ ꯑꯣꯏꯅ ꯆꯍꯤ 1ꯗꯒꯤ 5 ꯐꯥꯎꯕꯒꯤ ꯃꯅꯨꯡꯗ ꯂꯩꯔꯤꯕ ꯑꯉꯥꯡꯁꯤꯡ ꯑꯣꯔꯦꯜ ꯄꯣꯂꯤꯑꯣ ꯚꯦꯛꯁꯤꯟ ꯄꯤꯊꯛꯄꯒꯤ ꯊꯕꯛ ꯆꯠꯊꯔꯛꯄꯗ ꯃꯍꯥꯔꯥꯁꯇ꯭ꯔꯒꯤ ꯄ꯭ꯔꯥꯏꯃꯥꯔꯤ ꯍꯦꯜꯊ ꯁꯦꯟꯇꯔ ꯑꯃꯗ ꯅꯔꯁꯁꯤꯡꯅ ꯊꯧꯁꯥꯗꯕꯗꯒꯤ ꯑꯉꯥꯡ 12ꯗ ꯑꯣꯔꯦꯜ ꯄꯣꯂꯤꯑꯣ ꯚꯦꯛꯁꯤꯟ ꯄꯤꯊꯛꯄꯒꯤ ꯃꯍꯨꯠꯇ ꯍꯦꯟ ꯁꯦꯅꯤꯇꯥꯏꯖꯔ ꯑꯣꯏꯅ ꯄꯤꯊꯛꯈ꯭ꯔꯦ꯫ ꯍꯥꯏꯔꯤꯕ ꯊꯧꯗꯣꯛ ꯑꯁꯤ ꯍꯧꯈꯤꯕ ꯖꯅꯋꯥꯔꯤ 31ꯗ ꯃꯍꯥꯔꯥꯁꯇ꯭ꯔꯒꯤ ꯌꯥꯕꯠꯃꯥꯜ ꯗꯤꯁꯇ꯭ꯔꯤꯛ ꯃꯅꯨꯡ ꯆꯟꯅ ꯂꯩꯕ ꯀꯥꯞꯁꯤ ꯀꯣꯄꯥꯔꯤ ꯚꯤꯂꯦꯖꯀꯤ ꯄ꯭ꯔꯥꯏꯃꯥꯔꯤ ꯍꯦꯜꯊ ꯁꯦꯟꯇꯔ ꯑꯃꯗ ꯊꯣꯛꯈꯤꯕꯅꯤ꯫ ꯅꯨꯃꯤꯠ ꯑꯁꯤꯗ ꯄ꯭ꯔꯥꯏꯃꯥꯔꯤ ꯍꯦꯜꯊ ꯁꯦꯟꯇꯔ ꯑꯁꯤꯗ ꯆꯍꯤ 1ꯗꯒꯤ 5 ꯐꯥꯎꯕꯒꯤ ꯃꯅꯨꯡꯗ ꯂꯩꯕ ꯑꯉꯥꯡ 12 ꯑꯣꯔꯦꯜ ꯄꯣꯂꯤꯑꯣ ꯚꯦꯛꯁꯤꯟ ꯄꯤꯊꯛꯄꯒꯤ ꯊꯕꯛ ꯅꯔꯁꯁꯤꯡꯅ ꯇꯧꯈꯤ꯫ ꯃꯗꯨꯗ ꯆꯦꯛꯁꯤꯟꯗꯕꯗꯒꯤ ꯑꯣꯔꯦꯜ ꯄꯣꯂꯤꯑꯣ ꯚꯦꯛꯁꯤꯟ ꯄꯤꯊꯛꯄꯒꯤ ꯃꯍꯨꯠꯇ ꯑꯉꯥꯡꯁꯤꯡ ꯑꯗꯨꯗ ꯍꯦꯟ ꯁꯦꯅꯤꯇꯥꯏꯖꯔ ꯗ꯭ꯔꯣꯞꯁꯤꯡ ꯑꯣꯏꯅ ꯄꯤꯊꯛꯈꯤ꯫ ꯃꯁꯤꯒꯤ ꯃꯇꯨꯡꯗ ꯑꯉꯥꯡ ꯑꯗꯨꯒꯤ ꯃꯁꯥ ꯅꯨꯡꯉꯥꯏꯔꯛꯇꯕꯗ ꯑꯃꯗꯤ ꯑꯣꯕ ꯇꯧꯔꯛꯄꯗꯒꯤ ꯈꯨꯗꯛꯇ ꯖꯥꯕꯥꯇꯃꯥꯜꯗ ꯂꯩꯕ ꯁ꯭ꯔꯤ ꯕꯥꯁꯇ꯭ꯔꯥꯎ ꯅꯥꯌꯛ ꯒꯚꯔꯟꯃꯦꯟꯠ ꯃꯦꯗꯤꯀꯦꯜ ꯍꯣꯁꯄꯤꯇꯥꯜꯗ ꯄꯨꯈꯠꯇꯨꯅ ꯂꯩꯈꯠꯅꯈꯤ꯫ ꯍꯣꯁꯄꯤꯇꯥꯜ ꯑꯁꯤꯒꯤ ꯗꯤꯟ ꯑꯣꯏꯔꯤꯕ ꯗꯣꯛꯇꯔ ꯃꯤꯂꯟ ꯀꯥꯝꯕ꯭ꯂꯦꯅ ꯐꯣꯡꯗꯣꯛꯄꯗ, ꯑꯉꯥꯡꯁꯤꯡ ꯑꯗꯨ ꯑꯣꯕꯖꯔꯕꯦꯁꯟ ꯔꯨꯝꯗ ꯊꯝꯗꯨꯅ ꯂꯩꯈꯠꯅꯔꯕ ꯃꯇꯨꯡꯗ ꯍꯧꯖꯤꯛ ꯀꯔꯤꯁꯨ ꯈꯨꯗꯣꯡꯊꯤꯅꯤꯡꯉꯥꯏ ꯑꯣꯏꯗ꯭ꯔꯦ꯫ ꯃꯍꯥꯛꯅ ꯍꯥꯏ, ꯄ꯭ꯔꯥꯏꯃꯥꯔꯤ ꯍꯦꯜꯊ ꯁꯦꯟꯇꯔ ꯑꯗꯨꯗ ꯗ꯭ꯌꯨꯇꯤ ꯇꯥꯔꯤꯕ ꯅꯔꯁ ꯑꯍꯨꯝꯅ ꯑꯉꯥꯡꯁꯤꯡ ꯑꯗꯨꯗ ꯍꯦꯟ ꯁꯦꯅꯤꯇꯥꯏꯖꯔ ꯄꯤꯊꯛꯈꯤ ꯍꯥꯏꯕꯗꯨ ꯏꯟꯀ꯭ꯋꯥꯔꯤ ꯑꯃ ꯆꯠꯊꯔꯕ ꯃꯇꯨꯡꯗ ꯈꯪꯕ ꯉꯝꯂꯦ꯫ ꯅꯔꯁ ꯑꯍꯨꯝ ꯑꯗꯨ ꯊꯕꯛꯇꯒꯤ ꯁꯁꯄꯦꯟ ꯇꯧꯈ꯭ꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ꯫